ꯁꯦꯟꯇꯔꯒꯤ ꯂꯨꯆꯤꯡꯕꯁꯤꯡꯒꯤ ꯈꯣꯡ ꯄꯥꯏꯔꯒ ꯂꯩꯉꯥꯛꯀꯗꯕꯒꯤ ꯁꯔꯨꯛ ꯁꯤꯈꯤꯕꯅ ꯁꯔꯨꯛ 100 ꯍꯦꯟꯅ ꯐꯩ, ꯏꯕꯣꯕꯤ꯫ ꯄ꯭ꯔꯣꯐꯦꯁꯔ ꯑꯉꯣꯝꯆꯥ ꯕꯤꯃꯣꯜ ꯑꯀꯣꯏꯖꯝꯅ MP ꯑꯣꯏꯅ ꯋꯥꯁꯛ ꯂꯧꯈꯤꯕ ꯅꯨꯃꯤꯠꯀꯤ ꯑꯅꯤꯔꯛꯁꯨꯕ ꯀꯨꯝꯑꯣꯟ ꯊꯧꯔꯝ ꯄꯥꯡꯊꯣꯛꯈ꯭ꯔꯦ꯫ ꯁꯦꯟꯇꯔꯒꯤ ꯂꯨꯆꯤꯡꯕꯁꯤꯡꯒꯤ ꯈꯣꯡ ꯄꯥꯏꯔꯒ ꯂꯩꯉꯥꯛꯀꯗꯕꯒꯤ ꯁꯔꯨꯛꯄꯨꯗꯤ ꯁꯤꯈꯤꯕꯅ ꯁꯔꯨꯛ 100 ꯍꯦꯟꯅ ꯐꯩ ꯍꯥꯏꯅ ꯍꯧꯖꯤꯛꯅ ꯀꯪꯒ꯭ꯔꯦꯁ ꯄ꯭ꯔꯁꯤꯗꯦꯟꯠ ꯑꯣꯏꯔꯤꯕ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤ MLAꯅ ꯐꯣꯡꯗꯣꯛꯈ꯭ꯔꯦ꯫ ꯋꯥꯐꯝ ꯑꯁꯤ ꯀꯨꯝꯖꯥ 2024ꯗ ꯄꯥꯡꯊꯣꯛꯈꯤꯕ 18ꯁꯨꯕ ꯂꯣꯛ ꯁꯚꯥ ꯃꯤꯈꯜꯗ ꯚꯣꯠ ꯃꯁꯤꯡ ꯈ꯭ꯋꯥꯏꯗꯒꯤ ꯌꯥꯝꯅ ꯐꯪꯗꯨꯅ ꯃꯥꯏ ꯄꯥꯛꯈꯤꯕ ꯄ꯭ꯔꯣꯐꯦꯁꯔ ꯑꯉꯣꯝꯆꯥ ꯕꯤꯃꯣꯜ ꯑꯀꯣꯏꯖꯝꯅ ꯆꯍꯤ ꯑꯗꯨꯒꯤ ꯅꯨꯃꯤꯠ ꯑꯁꯤꯗ MP ꯑꯣꯏꯅ ꯋꯥꯁꯛ ꯂꯧꯈꯤꯕꯒꯤ ꯑꯅꯤꯔꯛꯁꯨꯕ ꯅꯤꯡꯁꯤꯡ ꯀꯨꯝꯑꯣꯟ ꯄꯥꯡꯊꯣꯛꯄꯗ ꯑꯊꯣꯏꯕ ꯃꯤꯊꯨꯡꯂꯦꯟ ꯑꯣꯏꯔꯗꯨꯅ ꯐꯣꯡꯗꯣꯛꯈꯤꯕꯅꯤ꯫ JNMDA ꯑꯣꯗꯤꯇꯣꯔꯤꯌꯝꯗ "Celebrating People's Voice, People's Resistance" ꯍꯥꯏꯕ ꯄꯥꯟꯗꯝꯗ ꯄꯥꯡꯊꯣꯛꯈꯤꯕ ꯊꯧꯔꯝꯗ ꯀꯪꯒ꯭ꯔꯦꯁ MLAꯁꯤꯡ K Ranjit, Th Lokeshwar, ꯁꯨꯔꯖꯀꯨꯃꯥꯔ ꯑꯣꯀ꯭ꯔꯝ ꯑꯃꯁꯨꯡ ꯁꯛꯅꯥꯏꯔꯕ ꯃꯤꯑꯣꯏ ꯀꯌꯥꯅ ꯁꯔꯨꯛ ꯌꯥꯈꯤ꯫ ꯑꯣꯀ꯭ꯔꯝ ꯏꯕꯣꯕꯤꯅ ꯃꯈꯥ ꯇꯥꯅ ꯍꯥꯏ, ꯃꯅꯤꯄꯨꯔꯗ ꯆꯍꯤ ꯂꯤꯁꯤꯡ ꯀꯌꯥ ꯀꯅꯥꯒꯤ ꯃꯈꯥ ꯄꯣꯟꯗꯅ ꯍꯤꯡꯖꯔꯛꯄ ꯃꯁꯥꯒꯤ ꯄꯨꯋꯥꯔꯤ ꯅꯤꯡꯊꯤꯅ ꯂꯩꯖꯕ ꯂꯩꯕꯥꯛꯅꯤ꯫ ꯏꯟꯗꯤꯌꯥꯗ ꯇꯤꯟꯈ꯭ꯔꯕ ꯃꯇꯨꯡꯗ ꯑꯄꯤꯛꯄ ꯑꯃꯁꯨꯡ ꯃꯤꯁꯤꯡ ꯌꯥꯝꯖꯗꯕ ꯁ꯭ꯇꯦꯠ ꯑꯃ ꯑꯣꯏꯕꯒꯤꯔ ꯈꯪꯗꯦ, ꯑꯃꯒꯤꯅꯤ ꯈꯪꯗꯦ, ꯃꯅꯤꯄꯨꯔ ꯃꯤꯌꯥꯝꯒꯤ ꯈꯣꯜꯂꯥꯎ ꯂꯩꯕꯥꯛ ꯑꯁꯤꯅ ꯇꯥꯕꯤꯔꯤꯕ꯭ꯔꯥ ꯇꯥꯕꯤꯔꯤꯗꯕ꯭ꯔꯥ ꯍꯥꯏꯕꯁꯤ ꯑꯆꯧꯕ ꯋꯥꯍꯪꯅꯤ ꯍꯪꯈꯤ꯫ ꯃꯍꯥꯛꯅ ꯃꯈꯥ ꯇꯥꯔꯗꯨꯅ ꯁ꯭ꯇꯦꯠ ꯑꯁꯤꯗ ꯄꯥꯜꯂꯤꯕ ꯂꯩꯉꯥꯛ ꯑꯁꯤ ꯊꯥ ꯀꯌꯥ ꯍꯧꯖꯤꯟꯈ꯭ꯔꯕꯁꯨ ꯍꯧꯖꯤꯛ ꯐꯥꯎꯕ ꯃꯤꯅꯤꯁꯇ꯭ꯔꯤ ꯑꯦꯛꯁꯄꯥꯟꯁꯟ ꯇꯧꯕ ꯉꯝꯗꯅ ꯂꯩꯔꯤ꯫ ꯍꯧꯖꯤꯛ ꯁ꯭ꯇꯦꯠ ꯑꯁꯤꯗ ꯂꯨꯒꯤ ꯋꯥ ꯂꯩꯈꯤꯗ꯭ꯔꯦ꯫ ꯅꯦꯁꯅꯦꯜ ꯍꯥꯏꯋꯦ ꯊꯤꯡꯒꯦ ꯊꯤꯡꯖꯁꯅꯨ, ꯇꯉꯥꯏ ꯐꯗꯕ ꯄꯣꯠꯂꯝꯁꯤꯡ ꯐꯪꯒꯦ ꯐꯪꯁꯅꯨ, ꯐꯪꯂꯣꯏ ꯇꯣꯛꯁꯅꯨ, ꯃꯈꯣꯏ ꯃꯁꯦꯜ ꯍꯥꯠꯅꯒꯦ ꯍꯥꯠꯅꯁꯅꯨ ꯍꯥꯏꯅ ꯁꯦꯟꯇꯔꯅ ꯂꯩꯊꯣꯛꯂꯤꯕ ꯃꯑꯣꯡꯁꯤꯗ ꯃꯅꯤꯄꯨꯔꯤ ꯑꯃ ꯑꯣꯏꯅ ꯈꯥꯡꯕ ꯉꯝꯕꯒꯤ ꯋꯥꯡꯃꯗ ꯂꯥꯛꯂꯦ ꯍꯥꯏꯈꯤ꯫ ꯊꯧꯔꯝ ꯑꯗꯨꯗ ꯋꯥ ꯉꯥꯡꯂꯗꯨꯅ ꯏꯟꯅꯔ ꯃꯅꯤꯄꯨꯔꯒꯤ MP ꯑꯉꯣꯝꯆꯥ ꯕꯤꯃꯣꯜ ꯑꯀꯣꯏꯖꯝꯅ ꯍꯥꯏ, ꯃꯅꯤꯄꯨꯔꯗ ꯊꯣꯛꯂꯤꯕ ꯏꯔꯥꯡ ꯑꯁꯤ ꯆꯍꯤ 3 ꯑꯁꯤꯒꯤ ꯃꯅꯨꯡꯗ ꯑꯐꯁꯄꯥ ꯊꯝꯕ ꯊꯝꯗꯕ ꯑꯃꯗꯤ DGP ꯍꯥꯞꯄꯒꯤ ꯃꯇꯥꯡ ꯌꯥꯎꯅ ꯁ꯭ꯇꯦꯠ ꯑꯁꯤꯒꯤ ꯂꯩꯉꯥꯛꯂꯣꯟꯗ ꯁꯦꯟꯇꯔꯒꯤ ꯏꯊꯤꯜ ꯆꯥꯎꯅ ꯆꯪꯂꯤ꯫ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤ ꯃꯤꯌꯥꯝꯒꯤ ꯑꯣꯏꯕ ꯀꯟꯁꯤꯌꯁꯅꯦꯁ ꯑꯃ ꯌꯥꯎꯗꯅꯗꯤ ꯍꯣꯡꯗꯣꯛꯄ ꯉꯝꯂꯣꯏ꯫ ꯃꯤꯌꯥꯝꯅ ꯃꯤꯀꯞ ꯊꯣꯛꯂꯛꯄꯗꯗꯤ ꯚꯣꯠ ꯀꯥꯕ ꯉꯝꯈꯤꯕꯅꯤ ꯑꯃꯗꯤ MP ꯑꯣꯏꯅ ꯋꯥꯁꯛ ꯂꯧꯕ ꯉꯝꯈꯤꯕꯅꯤ꯫ ꯃꯤꯌꯥꯝꯒꯤ ꯌꯥꯗꯦ ꯍꯥꯏꯕꯒꯤ ꯋꯥꯈꯜ ꯂꯥꯛꯂꯕꯗꯤ ꯏꯟꯗꯤꯌꯥ ꯂꯩꯉꯥꯛꯅꯁꯨ ꯃꯅꯤꯄꯨꯔ ꯑꯄꯤꯛꯄ ꯁ꯭ꯇꯦꯠ ꯑꯃ ꯑꯣꯏꯖꯔꯒꯁꯨ ꯀꯔꯤꯁꯨ ꯅꯝꯊꯕ ꯉꯝꯂꯣꯏ꯫ ꯗꯦꯃꯣꯀ꯭ꯔꯦꯁꯤꯗ ꯑꯩ ꯑꯃꯗꯤ ꯑꯩꯈꯣꯏ ꯑꯅꯤꯁꯤ ꯌꯥꯝꯅ ꯆꯥꯎꯅ ꯃꯔꯤ ꯂꯩꯅꯩ꯫ ꯃꯅꯤꯄꯨꯔ ꯑꯃ ꯄꯨꯔꯛꯅꯕ ꯑꯩ ꯑꯩꯗꯒꯤ ꯍꯧꯔꯒ ꯏꯁꯥꯅ ꯊꯧꯗꯥꯡ ꯂꯧꯃꯤꯟꯅꯁꯤ ꯍꯥꯏꯈꯤ꯫ ꯁꯨꯒꯅꯨꯒꯤ MLA ꯀꯦ ꯔꯟꯖꯤꯠꯅ ꯊꯧꯔꯝ ꯑꯗꯨꯗ ꯐꯣꯡꯗꯣꯛꯈꯤꯕꯗ, ꯀꯨꯝꯖꯥ 2024ꯒꯤ ꯂꯣꯛ ꯁꯚꯥ ꯃꯤꯈꯜꯗ ꯀꯪꯒ꯭ꯔꯦꯁ ꯄꯥꯔꯇꯤꯅ ꯄꯨꯊꯣꯛꯈꯤꯕ ꯑꯉꯣꯝꯆꯥ ꯕꯤꯃꯣꯜ ꯑꯀꯣꯏꯖꯝꯅ ꯃꯁꯜ ꯄꯥꯋꯔ ꯑꯃꯗꯤ ꯃꯅꯤ ꯄꯥꯋꯔ ꯃꯥꯏꯊꯤꯕ ꯄꯤꯔꯝꯂꯒ ꯚꯣꯠ ꯂꯥꯈ 1 ꯍꯦꯟꯗꯨꯅ ꯃꯥꯏ ꯄꯥꯛꯂꯛꯈꯤꯕꯁꯤ ꯃꯅꯤꯄꯨꯔꯒꯤ ꯄꯨꯋꯥꯔꯤꯗ ꯂꯩꯍꯧꯔꯒꯗꯕ ꯇꯥꯡꯀꯛ ꯑꯃꯅꯤ꯫ ꯀꯨꯝꯖꯥ 2023ꯒꯤ ꯃꯦ 3ꯗꯒꯤ ꯊꯣꯔꯛꯈꯤꯕ ꯏꯔꯥꯡꯅ ꯁꯣꯛꯍꯜꯂꯕ, ꯃꯌꯨꯝ ꯇꯥꯡꯒꯣꯏ ꯑꯣꯟꯈ꯭ꯔꯕ, ꯂꯩꯐꯝ ꯆꯥꯐꯝ ꯂꯩꯇ꯭ꯔꯕ, ꯔꯤꯂꯤꯐ ꯀꯦꯝꯞꯇ ꯂꯦꯜꯂꯤꯕ ꯃꯤꯑꯣꯏ ꯂꯤꯁꯤꯡ ꯀꯌꯥ ꯑꯃꯁꯨꯡ ꯃꯅꯤꯄꯨꯔ ꯀꯟꯕ ꯄꯥꯝꯕ ꯃꯤꯌꯥꯝꯅ ꯂꯥꯎꯈꯤꯕ ꯈꯣꯜꯂꯥꯎ ꯃꯇꯝ ꯑꯗꯨꯗ ꯂꯩꯔꯝꯕ BJPꯒꯤ MP ꯑꯃꯗꯤ ꯄꯥꯔꯇꯤꯁꯤꯒ ꯆꯠꯃꯤꯟꯅꯔꯤꯕ NPFꯀꯤ MP ꯑꯅꯤꯅ ꯄꯥꯔꯂꯤꯌꯥꯃꯦꯟꯠꯇ ꯌꯧꯍꯟꯕ ꯉꯝꯈꯤꯗꯦ꯫ ꯑꯗꯨꯕꯨ ꯖꯨꯂꯥꯏ 1ꯒꯤ ꯑꯍꯤꯡꯗ MP ꯕꯤꯃꯣꯜꯅ ꯄꯥꯔꯂꯤꯌꯥꯃꯦꯟꯠꯇ ꯃꯅꯤꯄꯨꯔ ꯃꯤꯌꯥꯝꯒꯤ ꯈꯣꯜꯂꯥꯎ ꯄꯨꯗꯨꯅ ꯋꯥ ꯉꯥꯡꯕꯗ ꯑꯇꯩ MPꯁꯤꯡ ꯗꯦꯁꯛ ꯊꯤꯟꯗꯨꯅ ꯄꯨꯛꯅꯤꯡ ꯊꯧꯒꯠꯈꯤꯕ ꯑꯃꯗꯤ ꯔꯨꯂꯤꯡ MPꯁꯤꯡ ꯊꯛ ꯊꯛ ꯅꯤꯛꯅꯈꯤ꯫ ꯃꯅꯤꯄꯨꯔ ꯀꯥꯏꯒꯗ꯭ꯔꯥ ꯍꯥꯏꯅ ꯅꯤꯛ ꯅꯤꯛ ꯂꯥꯎꯅ ꯂꯩꯔꯤꯉꯩ ꯆꯩꯔꯛ ꯑꯁꯤꯗ ꯄꯣꯂꯤꯇꯤꯛꯁ ꯇꯧꯔꯤꯕꯅꯤ ꯍꯥꯏꯗꯨꯅ ꯄꯪꯍꯥꯏ ꯍꯥꯏꯖꯤꯟꯗꯨꯅ ꯑꯃꯒ ꯑꯃꯒ ꯂꯥꯟꯅ ꯂꯧꯅꯕ ꯌꯥꯕ ꯃꯑꯣꯡꯗ ꯄ꯭ꯔꯣꯄꯦꯒꯦꯟꯗꯥ ꯃꯌꯥꯝ ꯑꯃ ꯁꯟꯗꯣꯔꯛꯄꯁꯤ ꯈ꯭ꯋꯥꯏꯗꯒꯤ ꯂꯥꯏꯕꯛ ꯊꯤꯕꯅꯤ ꯍꯥꯏꯈꯤ꯫ ꯃꯍꯥꯛꯅ ꯃꯈꯥ ꯇꯥꯅ ꯍꯥꯏꯈꯤꯕꯗ, ꯀꯪꯒ꯭ꯔꯦꯁ ꯄꯥꯔꯇꯤꯅ ꯁꯦꯄꯔꯦꯠ ꯑꯦꯗꯃꯤꯅꯤꯁꯇ꯭ꯔꯦꯁꯟꯒꯤ ꯃꯥꯌꯣꯛꯇ ꯂꯦꯞꯄꯤ ꯍꯥꯏꯕꯁꯤ ꯉꯜꯂꯤꯉꯩꯗꯒꯤ ꯂꯥꯎꯔꯒ ꯂꯥꯛꯈ꯭ꯔꯕꯅꯤ꯫ ꯚꯣꯠ ꯀꯥꯍꯧꯗꯕ ꯃꯤꯅ ꯌꯨꯝꯐꯝ ꯌꯥꯎꯗꯕ ꯋꯥꯐꯝ ꯄꯪꯍꯥꯏ ꯍꯥꯏꯖꯤꯜꯂꯒ ꯃꯅꯤꯄꯨꯔ ꯃꯤꯌꯥꯝꯅ ꯊꯥꯖꯕꯤꯒꯅꯨ꯫ ꯀꯨꯝꯖꯥ 2027ꯀꯤ ꯃꯤꯈꯜꯗ BJP ꯑꯃꯗꯤ ꯃꯄꯥꯡꯁꯤꯡ ꯃꯔꯨ ꯐꯪꯅ ꯃꯨꯊꯠꯍꯧꯗ꯭ꯔꯕꯗꯤ ꯃꯅꯤꯄꯨꯔ ꯀꯟꯕ ꯉꯝꯂꯣꯏ ꯍꯥꯏꯅ ꯃꯍꯥꯛꯅ ꯃꯈꯥ ꯇꯥꯅ ꯐꯣꯡꯗꯣꯛꯈꯤ꯫